ꯆꯥꯕ ꯊꯛꯄ ꯑꯗꯒꯤ ꯏꯟ ꯆꯤꯡꯕꯒ ꯊꯥꯏꯅ ꯌꯥꯝ ꯆꯠꯂꯛꯏꯀꯣ ꯏꯕꯥꯅꯤ꯫ ꯏꯕꯥꯅꯤꯒꯤ ꯅꯨꯡꯁꯤ ꯅꯨꯡꯁꯤꯕ ꯋꯥꯔꯤꯁꯨ ꯌꯥꯝ ꯂꯩ꯫ ꯑꯗꯒꯤ ꯊꯃꯣꯏ ꯁꯣꯛꯄ ꯀꯃꯦꯟꯅꯦ ꯑꯩꯅ ꯍꯧꯖꯤꯛ ꯄꯥꯔꯛꯇꯣꯏꯁꯦ꯫ ꯑꯣꯏꯅꯥꯝꯁꯨ ꯌꯧꯍꯟꯕꯤꯔꯦ ꯃꯌꯥꯝꯅ꯫ ꯑꯗꯣ ꯑꯩꯁꯨ ꯒꯤꯚ ꯑꯦꯋꯦ ꯑꯃ ꯇꯧꯅꯕꯗꯤ ꯄ꯭ꯂꯥꯟꯗꯤ ꯇꯧꯖꯔꯤꯕꯀꯣ꯫ ꯏꯃꯥꯟꯅꯕꯤꯅꯤꯀꯣ ꯑꯩꯒꯤ ꯁꯤꯃꯥ ꯋꯥꯏꯈꯣꯝꯁꯦ, ꯑꯩꯒꯤ ꯀ꯭ꯂꯥꯁꯃꯦꯠꯅꯦ, ꯑꯩꯒ ꯅꯔꯁꯤꯡ ꯇꯝꯃꯤꯟꯅꯔꯛꯄꯅꯦ꯫ ꯌꯥꯝ ꯅꯨꯡꯉꯥꯏꯇꯦ, ꯀꯞꯄꯗ ꯂꯣꯏꯔꯦ ꯑꯩꯁꯨ꯫ ꯄꯨꯔꯅꯤꯃꯥ ꯗꯦꯕꯤ, ꯃꯤꯠꯇꯒꯤ ꯄꯤ ꯇꯥꯈꯤꯕ ꯈꯪꯍꯧꯗꯦ꯫ ꯑꯉꯥꯡ ꯂꯩꯍꯧꯕꯁꯦ ꯑꯩꯁꯨ ꯆꯍꯤ ꯑꯃꯈꯛꯇ ꯉꯥꯏꯔꯤ꯫ ꯑꯉꯥꯡꯁꯦ ꯄꯣꯠ ꯌꯣꯟꯕ ꯆꯠꯄꯗ ꯊꯝꯃꯒ ꯆꯠꯂꯤ, ꯎꯄꯥꯏ ꯂꯩꯇꯕꯒꯤ꯫ ꯄꯨꯔꯅꯤꯃꯥ ꯗꯦꯕꯤ ꯍꯥꯏꯔꯦꯀꯣ꯫ ꯃꯥꯁꯨ ꯑꯉꯥꯡ, ꯃꯥꯒꯤ ꯆꯍꯤ ꯑꯃꯇ ꯉꯥꯏꯔꯤꯕ ꯑꯉꯥꯡꯗꯣ ꯊꯝꯃꯝꯃꯒ ꯄꯣꯠ ꯌꯣꯟꯕ ꯆꯠꯂꯦ ꯍꯥꯏꯌꯦ꯫ ꯑꯗꯣ ꯃꯥ ꯃꯥꯒꯤ ꯀꯟꯗꯤꯁꯟꯅꯅꯤꯀꯣ꯫ ꯄꯣꯠ ꯌꯣꯟꯕ ꯆꯠꯄ ꯍꯥꯏꯁꯦ, ꯃꯥ ꯄꯣꯠ ꯌꯣꯟꯕꯗꯣ ꯆꯠꯇꯅ ꯑꯉꯥꯡꯗꯨꯒ ꯌꯨꯝꯗ ꯑꯗꯨꯝ ꯂꯩꯃꯤꯟꯅꯔꯗꯤ ꯅꯣꯡꯃꯒꯤ ꯆꯔꯥ ꯐꯪꯉꯣꯏꯗꯣꯏꯅꯦꯕ꯫ ꯑꯗꯨꯃꯥꯏꯅ ꯃꯥꯁꯨ ꯀꯩ ꯍꯥꯏꯗꯣꯏꯅꯣ, ꯃꯆꯥ ꯅꯨꯡꯁꯤꯈ꯭ꯔꯕ ꯃꯆꯥꯗꯣ ꯊꯝꯃꯝꯃꯒ ꯄꯣꯠ ꯌꯣꯟꯕ ꯆꯠꯂꯦ, ꯎꯄꯥꯏ ꯂꯩꯇꯕꯅꯤꯅꯅ ꯀꯃꯦꯟ ꯄꯤꯕꯤꯔꯛꯑꯦꯀꯣ꯫ ꯌꯥꯝ ꯅꯨꯡꯁꯤ ꯄꯨꯔꯅꯤꯃꯥ꯫ ꯑꯩꯁꯨ ꯈꯪꯗꯦ, ꯅꯨꯡꯉꯥꯏꯇꯦ ꯍꯥꯏꯕ ꯌꯥꯝꯅ ꯁꯨꯃꯥꯏꯅ ꯁꯨꯝꯕ ꯃꯌꯥꯝꯁꯦ ꯎꯕꯗ, ꯁꯨꯝ ꯀꯃꯦꯟ ꯄꯥꯔꯨꯕꯁꯦ꯫ ꯑꯗꯩ ꯃꯣꯃꯤ ꯗꯤꯄꯤꯅ ꯊꯥꯔꯛꯑꯦ, "ꯑꯍꯥꯟꯕ ꯑꯣꯏꯅ ꯌꯦꯡꯖꯕꯅꯦ ꯚꯤꯗꯤꯑꯣꯁꯦ꯫ ꯑꯉꯥꯡ ꯊꯝꯃꯝꯕꯒꯤ ꯃꯇꯥꯡꯗꯣ ꯑꯩ ꯃꯤꯠꯇꯒꯤ ꯄꯤ ꯇꯥꯈꯤꯕ ꯈꯪꯍꯧꯗꯦ꯫ Thank you so much." ꯑꯗꯨꯒ ꯐꯖꯕꯤ ꯂꯥꯏꯁ ꯍꯥꯏꯀꯣ, "ꯑꯉꯥꯡꯁꯤꯒꯤ ꯃꯑꯣꯡꯁꯦ ꯎꯕꯗ ꯅꯨꯡꯉꯥꯏꯇꯦ꯫ ꯑꯩꯁꯨ ꯑꯄꯤꯛꯄ ꯑꯉꯥꯡ ꯆꯦꯜꯂꯦ, ꯉꯥꯏꯍꯥꯛꯇꯪ ꯊꯥꯗꯣꯛꯄꯗ ꯂꯩꯐꯝ ꯈꯪꯗꯦ꯫ ꯑꯉꯥꯡꯁꯦ ꯌꯥꯝ ꯄꯤꯛꯃꯜꯂꯦ꯫ ꯃꯃꯥ ꯑꯃ ꯑꯣꯏꯔꯨꯕꯅꯤꯅ ꯁꯦꯠꯅ ꯈꯥꯏꯅꯕꯁꯦ ꯎꯕꯗ ꯄꯤꯁꯨ ꯇꯥꯊꯣꯛꯈ꯭ꯔꯦ ꯇꯧꯔꯤꯁꯦ꯫ ꯁꯥꯊꯤꯅ ꯅꯨꯡꯉꯥꯏꯇꯦ꯫" ꯑꯩꯁꯨ ꯅꯨꯡꯉꯥꯏꯇꯦꯀꯣ ꯌꯥꯝ꯫ Thank you so much ꯑꯩꯒꯤ ꯅꯨꯡꯉꯥꯏꯇꯕꯗ ꯁꯞꯄꯣꯔꯠ ꯇꯧꯕꯤꯕꯒꯤ, ꯀꯃꯦꯟ ꯇꯧꯕꯤꯔꯛꯄꯒꯤ꯫ ꯑꯗꯩ ꯁꯣꯅꯤꯌꯥ ꯀꯣꯟ ꯍꯥꯏꯀꯣ, "ꯐꯅꯌꯥꯝ ꯋꯥꯕ ꯑꯣꯏꯔꯁꯨ ꯏꯆꯥꯗꯤ ꯀꯩꯗꯧꯅꯨꯡꯗ ꯊꯝꯃꯝꯃꯣꯏ꯫ ꯑꯩꯒꯤ ꯏꯆꯥ ꯃꯤꯅꯤꯠ ꯑꯃꯇꯪ ꯐꯥꯎꯕ ꯎꯗꯕꯗ ꯂꯩꯕ ꯉꯝꯗꯦ꯫ ꯍꯣꯏ, ꯏꯆꯥꯗꯣ ꯊꯥꯗꯣꯛꯄꯤꯒꯅꯨꯀꯣ, ꯑꯩꯁꯨ ꯊꯥꯗꯣꯛꯅꯤꯡꯗꯦ, ꯑꯗꯨꯕꯨ ꯑꯩꯒꯤ ꯀꯟꯗꯤꯁꯟꯅ ꯌꯥꯗꯕꯒꯤ ꯑꯩꯗꯤ ꯊꯥꯗꯣꯛꯑꯒ ꯆꯠꯂꯦ꯫ ꯑꯗꯣ ꯁꯣꯝꯗꯤ ꯏꯆꯥꯒ ꯑꯗꯨꯝ ꯂꯩꯃꯤꯟꯅꯔꯒ ꯅꯨꯡꯉꯥꯏꯅ ꯂꯩꯕ ꯑꯣꯏꯌꯣꯀꯣ꯫ ꯑꯩ ꯂꯩꯕ ꯐꯪꯗ꯭ꯔꯒꯁꯨ ꯁꯣꯝ ꯏꯆꯥ ꯀꯣꯜꯂꯒ ꯂꯩꯕꯗꯣ ꯑꯩ ꯌꯥꯝ ꯊꯤꯅ ꯍꯔꯥꯎꯋꯦ꯫ ꯑꯗꯨꯒ ꯅꯥꯎꯕꯤ ꯃꯉꯥꯡ ꯍꯥꯏꯀꯣ, ꯄꯤ ꯇꯥꯈꯤꯕ ꯈꯪꯍꯧꯗꯦ꯫ ꯑꯉꯥꯡ ꯊꯅꯝꯕꯁꯦ ꯑꯩꯁꯨ ꯏꯆꯥꯁꯤꯅ ꯆꯍꯤ 1.5 ꯐꯥꯔꯛꯄꯗ ꯍꯨꯟꯗꯣꯛꯑꯝꯃꯒ ꯄꯣꯁꯇꯤꯡ ꯃꯐꯝꯗ ꯆꯠꯀꯗꯣꯏꯅꯤ ꯍꯥꯏꯀꯣ꯫ ꯅꯥꯎꯕꯤꯁꯤꯁꯨ ꯃꯥꯁꯨ ꯑꯩꯒ ꯑꯗꯨꯝ ꯀꯟꯗꯤꯁꯟ ꯈꯔ ꯃꯥꯟꯅꯔꯤ꯫ ꯃꯥꯁꯨ ꯑꯉꯥꯡ ꯊꯝꯃꯝꯃꯒ ꯑꯗꯨꯝ ꯃꯥ ꯄꯣꯁꯇꯤꯡ ꯃꯐꯝꯗ ꯆꯠꯇꯣꯏꯅꯦꯅ ꯍꯥꯏꯌꯦꯕꯀꯣ꯫ ꯑꯗꯣ ꯅꯥꯎꯕꯤ, ꯀꯟꯗꯤꯁꯟꯅ ꯌꯥꯗꯕꯒꯤꯅꯦ꯫ ꯑꯩꯁꯨ ꯅꯪꯁꯨ ꯑꯩꯒꯨꯝꯕ ꯅꯪꯒꯨꯝꯕ ꯀꯌꯥ ꯑꯃꯁꯨ ꯌꯥꯎꯔꯤ ꯀꯃꯦꯟ ꯄꯤꯕꯤꯔꯛꯄꯗꯁꯨ꯫ ꯑꯗꯨꯅ ꯑꯩꯈꯣꯏ ꯃꯌꯥꯝ ꯋꯥꯈꯜ ꯑꯗꯨꯝ ꯆꯥꯎꯊꯣꯛꯃꯤꯟꯅꯔꯁꯦ꯫ ꯏꯆꯥꯁꯤꯡꯒꯤꯗꯃꯛꯇꯅꯦ ꯑꯩꯈꯣꯏꯅ ꯍꯣꯠꯅꯔꯤꯁꯦ꯫ ꯑꯗꯨꯒ ꯗꯤꯕꯤꯌꯥ ꯆꯅꯨ, ꯌꯥꯝ ꯊꯤꯅ ꯅꯨꯡꯉꯥꯏꯇꯦ꯫ ꯑꯗꯣ ꯑꯩ ꯏꯆꯥꯁꯨ ꯅꯤꯒ꯭ꯔꯤꯝꯁꯇ ꯄꯣꯛꯄꯅꯦ, ꯗꯥꯛꯇꯔ ꯔꯨꯛꯁꯅꯥꯒ ꯈ꯭ꯔꯤꯁꯅꯤꯅꯥꯒꯅ ꯄꯣꯛꯄꯅꯦ꯫ ꯍꯣꯏ, ꯅꯨꯡꯉꯥꯏꯇꯦ ꯗꯤꯕꯤꯌꯥ, ꯑꯗꯣꯝꯒꯤ ꯑꯉꯥꯡꯗꯣ ꯀꯩꯁꯨ ꯇꯦꯛꯇ ꯀꯥꯏꯗꯅ ꯅꯥꯗ ꯌꯦꯛꯇꯅ ꯂꯩꯃꯤꯟꯅꯕ ꯑꯣꯏꯌꯨꯀꯣ꯫ ꯑꯗꯒꯤ ꯐꯤꯖꯝ ꯏꯕꯣꯝꯆꯥ ꯍꯥꯏꯌꯦ, ꯏꯆꯥ ꯊꯣꯏꯕꯤ, ꯃꯅꯝ ꯅꯝꯕꯩ ꯃꯇꯥꯡꯗꯣ ꯑꯩ ꯀꯞꯄꯦ ꯍꯥꯏꯀꯣ꯫ Thank you so much. ꯀꯕꯤꯇꯥ ꯂꯥꯏꯁ꯭ꯔꯝꯅ ꯀꯩ ꯍꯣꯁꯄꯤꯇꯥꯜꯗ ꯂꯩꯒꯦ ꯍꯥꯏꯕꯤꯔꯛꯑꯦꯀꯣ꯫ ꯑꯩꯅ ꯂꯩꯔꯤꯁꯦ ꯅꯤꯒ꯭ꯔꯤꯝꯁꯇꯅꯦꯀꯣ, ꯁꯤꯂꯣꯡꯗ꯫ ꯑꯗꯒꯤ ꯀꯕꯤꯇꯥ ꯂꯥꯏꯁ꯭ꯔꯝꯅ ꯑꯃꯨꯛꯀꯁꯨ ꯍꯪꯕꯤꯔꯛꯑꯦ, ꯁꯤꯂꯣꯡ ꯀꯥꯏꯋꯥꯏꯗ ꯂꯩꯔꯤꯅꯣ, ꯑꯉꯥꯡ ꯄꯨꯗ꯭ꯔꯤ ꯀꯩꯒꯤꯅꯣ? ꯑꯩꯁꯦ ꯁꯤꯂꯣꯡ ꯅꯣꯃꯦꯟꯁꯣꯡ ꯅꯤꯒ꯭ꯔꯤꯝꯁ ꯃꯅꯥꯛꯇ ꯂꯩꯀꯣ꯫ ꯑꯉꯥꯡ ꯄꯨꯗꯕꯒꯤ ꯃꯔꯝꯁꯦ ꯑꯩ ꯉꯁꯥꯏꯁꯨ ꯍꯥꯏꯖꯈ꯭ꯔꯦ ꯑꯗꯨꯝ꯫ ꯅꯦꯔꯣꯀꯥ ꯅꯦꯔꯣꯀꯥ ꯍꯥꯏ, ꯃꯃꯥ ꯑꯃ ꯑꯣꯏꯔꯨꯕꯅ ꯑꯩꯁꯨ ꯌꯥꯝ ꯅꯨꯡꯉꯥꯏꯇꯦ, ꯃꯤꯠꯇꯒꯤ ꯄꯤ ꯇꯥꯈꯤꯕ ꯈꯪꯍꯧꯗꯦ꯫ ꯑꯩꯁꯨ ꯅꯨꯡꯉꯥꯏꯇꯦꯀꯣ꯫ Thank you so much, ꯅꯦꯔꯣꯀꯥ꯫ ꯑꯗꯒꯤ ꯁꯤꯃꯥ, ꯏꯃꯥꯟꯅꯕꯤꯅꯦꯀꯣ, ꯑꯩꯒꯤ ꯁꯤꯃꯥ ꯋꯥꯏꯈꯣꯝꯁꯦ ꯑꯩꯒꯤ ꯀ꯭ꯂꯥꯁꯃꯦꯠꯅꯦ, ꯑꯩꯒ ꯅꯔꯁꯤꯡ ꯇꯝꯃꯤꯟꯅꯔꯛꯄꯅꯦ꯫ ꯌꯥꯝ ꯅꯨꯡꯉꯥꯏꯇꯦ, ꯀꯞꯄꯗ ꯂꯣꯏꯔꯦ ꯑꯩꯁꯨ꯫ ꯁꯤꯃꯥ ꯑꯩꯁꯨ ꯌꯥꯝ ꯀꯞꯄꯦ꯫ ꯑꯩꯈꯣꯏ ꯊꯦꯡꯅꯗꯕꯁꯨ ꯌꯥꯝ ꯀꯨꯏꯔꯦ꯫ ꯃꯇꯥꯡ ꯆꯥꯔꯀꯥꯟꯗ ꯑꯝꯇꯪꯗꯤ ꯋꯥꯔꯦ ꯍꯥꯏꯕ ꯐꯝꯕꯗ꯫ ꯃꯊꯪꯒꯤ ꯀꯃꯦꯟꯁꯤꯅ, "ꯏꯅꯦꯝꯕꯣꯛꯅ ꯁꯞꯄꯣꯔꯠ ꯇꯧꯕꯤꯕꯒꯤꯅꯦꯀꯣ ꯏꯆꯥ ꯊꯣꯏꯕꯤꯕꯨ ꯐꯖꯅ ꯀꯦꯌꯔ ꯂꯧꯕꯤ꯫" ꯍꯣꯏ, ꯑꯩꯈꯣꯏ ꯃꯃꯥꯅ ꯐꯖꯅ ꯁꯞꯄꯣꯔꯠ ꯇꯧꯕꯤ, ꯑꯗꯨꯒꯤꯗꯃꯛ ꯏꯆꯥ ꯊꯣꯏꯕꯤꯁꯨ ꯃꯃꯥꯅ ꯐꯖꯅ ꯑꯗꯨꯝ ꯁꯦꯟꯅꯕꯤ ꯌꯨꯝꯗꯀꯣ, ꯌꯥꯝ ꯁꯞꯄꯣꯔꯠ ꯇꯧꯕꯤ ꯑꯗꯨꯒꯤꯗꯤ꯫ ꯑꯗꯒꯤ ꯂꯤꯁꯥꯃꯅꯤ ꯀꯨꯃꯥꯔꯤ ꯍꯥꯏꯌꯦ, "ꯀꯩ ꯊꯕꯛ ꯇꯧꯔꯤꯅꯣ?" ꯍꯥꯏꯌꯦꯀꯣ꯫ ꯑꯩꯁꯦ ꯅꯔꯁꯅꯦꯀꯣ꯫ ꯑꯗꯨꯒ ꯑꯩꯒꯤ ꯉꯁꯤꯒꯤ ꯀꯃꯦꯟꯁꯤꯗ ꯈ꯭ꯋꯥꯏꯗꯒꯤ ꯊꯃꯣꯏ ꯁꯣꯛꯄ ꯀꯃꯦꯟꯅꯦ ꯑꯩꯅ ꯍꯧꯖꯤꯛ ꯄꯥꯔꯛꯇꯣꯏꯁꯦ꯫ ꯑꯣꯏꯅꯥꯝ ꯐꯜꯒꯨꯅꯤ 4835 ꯍꯥꯏꯕꯀꯣ꯫ ꯃꯥꯅ ꯁꯨꯃꯥꯏꯅ ꯍꯥꯟꯅ ꯀꯃꯦꯟ ꯄꯤꯕꯤꯔꯛꯑꯦ, "ꯏꯆꯜ, ꯂꯥꯏꯛ ꯑꯦꯟ ꯁꯕꯁꯀ꯭ꯔꯥꯏꯕ ꯇꯧꯔꯛꯀꯦ, ꯌꯥꯕꯔꯣ? ꯄ꯭ꯂꯤꯖ ꯔꯤꯄ꯭ꯂꯥꯏ" ꯍꯥꯏꯔꯛꯑꯦꯕꯀꯣ꯫ ꯑꯗꯣ ꯑꯩ ꯃꯥꯅ ꯑꯗꯨꯝ, ꯏꯕꯨꯡꯁꯤꯅ ꯀꯃꯦꯟ ꯇꯧꯔꯛꯄ ꯅꯨꯃꯤꯠꯇꯨꯗ ꯑꯩꯁꯦ ꯑꯗꯨꯝ ꯔꯤꯄ꯭ꯂꯥꯏ ꯇꯧꯖꯈ꯭ꯔꯕꯅꯦꯕ, ꯌꯥꯏ ꯍꯥꯏꯔꯒ꯫ ꯑꯗꯣ ꯃꯥꯁꯦ ꯄꯥꯗꯕ ꯃꯥꯜꯂꯦꯕ, ꯍꯥꯏꯗꯤ ꯄꯥꯗꯕꯒꯤꯔ ꯀꯃꯦꯟꯗꯣ ꯌꯦꯡꯗꯕꯒꯤꯔ ꯈꯪꯗ꯭ꯔꯦꯕ꯫ ꯑꯗꯨꯒ ꯑꯩꯅ ꯉꯔꯥꯡꯁꯦ ꯊꯦꯡꯅꯕ ꯀꯥꯟꯗ, ꯀꯩ ꯍꯥꯏꯗꯣꯏꯅꯣ, ꯌꯥꯝ ꯊꯤꯅ ꯁꯥꯎꯔꯒ ꯃꯥꯁꯦ ꯀꯃꯦꯟ ꯄꯤꯕꯤꯔꯛꯑꯦꯕ ꯑꯩꯉꯣꯟꯗ꯫ ꯍꯥꯏꯗꯤ ꯌꯥꯝ ꯊꯤꯅ ꯁꯥꯎꯔꯒ ꯀꯃꯦꯟ ꯄꯤꯔꯛꯏꯁꯦ, ꯃꯆꯤꯟꯒ ꯊꯤꯔꯒ ꯄꯤꯔꯛꯑꯦꯕ꯫ ꯏꯕꯨꯡꯁꯦ ꯌꯥꯝ ꯊꯤꯅ ꯁꯥꯎꯈ꯭ꯔꯦ ꯃꯥ꯫ ꯑꯩ ꯃꯥꯅ ꯃꯥꯏ ꯀꯃꯦꯟꯁꯦ ꯍꯥꯏꯐꯦꯠꯇꯪ ꯄꯥꯔꯛꯀꯦ꯫ ꯑꯩ ꯍꯥꯏꯗꯤ ꯀꯩꯅꯣ, ꯊꯋꯥꯏ ꯌꯥꯝ ꯅꯨꯡꯉꯥꯏꯇꯦꯕ ꯁꯨꯃꯥꯏꯅ ꯃꯤꯅ ꯑꯩꯉꯣꯟꯗꯒ ꯁꯥꯎꯈꯤꯕ, ꯅꯨꯡꯉꯥꯏꯇꯕ, ꯋꯥꯔꯧꯈꯤꯕ ꯇꯧꯕꯗꯣ꯫ ꯁꯨꯃꯥꯏꯅ ꯄꯤꯕꯤꯔꯛꯑꯦꯕꯀꯣ꯫ "ꯏꯆꯝ ꯆꯝꯅ ꯅꯨꯡꯁꯤꯗꯨꯅ ꯂꯥꯏꯛ ꯑꯦꯟ ꯁꯕꯁꯀ꯭ꯔꯥꯏꯕ ꯇꯧꯔꯛꯀꯦ ꯍꯥꯏꯔꯒ ꯄꯥꯎꯈꯨꯝ ꯄꯤꯔꯛꯇꯦ꯫ ꯁꯤꯗꯤ ꯍꯥꯏꯔꯔꯣꯏꯒꯦꯀꯣ꯫ ꯑꯩꯒꯤ ꯐꯣꯟꯗ ꯅꯪꯒꯤ ꯚꯤꯗꯤꯑꯣ ꯊꯥꯔꯛꯀꯅꯨ ꯍꯥꯏꯔꯦ꯫ ꯃꯥꯁꯦ ꯃꯆꯤꯟꯒ ꯊꯤꯔꯒ ꯊꯤꯅ ꯁꯥꯎꯔ ꯄꯤꯕꯤꯔꯦ꯫ ꯑꯗꯣ ꯏꯕꯨꯡ ꯁꯥꯎꯕꯤꯒꯅꯨ, ꯑꯩ ꯏꯕꯨꯡꯒꯤ ꯔꯤꯄ꯭ꯂꯥꯏꯗꯣ ꯇꯧꯖꯈꯤꯕꯅꯦꯀꯣ, ꯏꯕꯨꯡꯅ ꯌꯦꯡꯗꯕꯒꯤ ꯑꯣꯏꯔꯝꯒꯅꯤ꯫ ꯏꯕꯨꯡꯒꯤ ꯑꯍꯥꯟꯕꯒꯤ ꯀꯃꯦꯟꯇꯨꯗ ꯆꯪꯉꯒ ꯑꯝꯇ ꯌꯦꯡꯕꯤꯌꯣ, ꯑꯩ ꯔꯤꯄ꯭ꯂꯥꯏ ꯑꯗꯨꯝ ꯇꯧꯖꯈꯤꯕꯅꯦ ꯅꯨꯃꯤꯠꯇꯨꯗ꯫ ꯑꯗꯣ ꯑꯗꯨꯃꯥꯏꯅ ꯁꯥꯎꯕꯤꯒꯅꯣ, ꯍꯥꯏꯗꯤ ꯑꯩꯒꯤ ꯁꯥꯏꯠꯇꯒꯤ ꯁꯦꯡꯗꯣꯛꯆꯔꯤ, ꯑꯩ ꯔꯤꯄ꯭ꯂꯥꯏ ꯇꯧꯋꯦ, ꯑꯩ ꯔꯤꯄ꯭ꯂꯥꯏ ꯇꯧꯗꯕ ꯅꯠꯇꯦ ꯏꯕꯨꯡꯒꯤ ꯔꯤꯄ꯭ꯂꯥꯏꯗꯣ꯫ ꯑꯗꯣ ꯏꯕꯨꯡꯅ ꯌꯦꯡꯗꯕꯒꯤ ꯑꯣꯏꯔꯝꯒꯅꯤ, ꯑꯗꯣ ꯁꯥꯎꯕꯤꯒꯅꯣ꯫ ꯑꯩ ꯉꯁꯤ ꯚꯤꯗꯤꯑꯣꯁꯤꯗ ꯁꯦꯡꯗꯣꯛꯆꯔꯤꯁꯤꯅꯦ, ꯏꯕꯨꯡꯅ ꯌꯦꯡꯗꯕ ꯎꯗꯕ ꯑꯣꯏꯔꯒꯁꯨ ꯆꯪꯉꯒ ꯌꯦꯡꯕꯤꯌꯣ꯫ ꯄꯨꯡꯗꯨꯁꯨ ꯑꯩ ꯅꯨꯃꯤꯠꯇꯨꯗ ꯑꯗꯨꯝ ꯔꯤꯄ꯭ꯂꯥꯏ ꯇꯧꯖꯈꯤꯕꯅꯦꯀꯣ ꯏꯕꯨꯡꯒꯤ ꯀꯃꯦꯟꯇꯣ꯫ ꯑꯗꯨꯒ ꯃꯊꯪꯁꯤꯅ ꯃꯦꯔꯤꯅꯥ ꯊꯧꯅꯥꯎꯖꯝ ꯍꯥꯏꯀꯣ꯫ ꯑꯩꯈꯣꯏ ꯏꯅꯝ ꯄ꯭ꯔꯤꯇꯤꯁꯨ ꯌꯥꯎꯔꯝꯃꯦ, ꯑꯩꯈꯣꯏ ꯇꯥꯃꯣꯁꯨ ꯌꯥꯎꯔꯦ ꯉꯁꯤꯒꯤ ꯚꯤꯗꯤꯑꯣꯁꯤꯗꯤ꯫ ꯑꯩꯅ ꯁꯤꯁꯦ ꯀꯩꯅꯣꯒꯤꯗꯨꯅꯦ, ꯃꯤꯁꯤꯡ ꯍꯣꯝ, ꯍꯥꯏꯗꯤ ꯌꯨꯝꯗ ꯆꯥꯛ ꯆꯥꯔꯨꯕꯒꯤ ꯚꯤꯗꯤꯑꯣ ꯑꯃ ꯊꯥꯒꯠꯈꯤꯕꯅꯦꯕ, ꯗꯗꯥꯅꯦ ꯑꯗꯩ ꯃꯣꯏ ꯃꯃꯥꯟꯅꯕ ꯑꯅꯤ ꯑꯍꯨꯝ ꯇꯧꯔꯒ꯫ ꯑꯗꯨꯒꯤ ꯚꯤꯗꯤꯑꯣꯗꯅꯦ꯫ ꯍꯣꯏ, ꯃꯦꯔꯤꯅꯥ ꯍꯣꯏ, ꯅꯣꯏ ꯏꯅꯝꯃꯁꯨ ꯌꯥꯎꯔꯦ, ꯅꯣꯏ ꯇꯥꯃꯣꯁꯨ ꯌꯥꯎꯔꯦ, ꯃꯊꯪꯗꯗꯤ ꯅꯪꯁꯨ ꯌꯥꯎꯊꯣꯛꯑꯒ ꯂꯣꯏꯔꯦ ꯑꯩꯅ ꯌꯨꯝ ꯊꯣꯛꯂꯛꯀꯥꯟꯗ꯫ ꯑꯗꯨꯒ ꯃꯝꯃꯤꯂꯥ ꯁꯤꯡꯍꯥ ꯍꯥꯏꯀꯣ, ꯁꯤꯂꯣꯡ ꯀꯗꯥꯏ ꯃꯐꯝꯗ ꯂꯩꯔꯤꯅꯣ? ꯑꯟꯁꯔ ꯄꯤꯕꯤꯔꯛꯑꯣ ꯍꯥꯏ꯫ ꯑꯩꯁꯦ ꯁꯤꯂꯣꯡ ꯅꯣꯃꯦꯟꯁꯣꯡꯗꯅꯦꯀꯣ ꯂꯩꯔꯤꯁꯦ꯫ ꯑꯗꯨꯒ ꯑꯩ ꯏꯅꯥꯎꯅꯨꯄꯤꯅꯦ ꯁꯤꯗꯤꯀꯣ, ꯄꯨꯁꯄꯔꯥꯅꯤ ꯀꯥꯡꯉꯨꯖꯝꯁꯦ ꯑꯩꯒꯤ ꯏꯅꯥꯎꯅꯨꯄꯤꯅꯦ꯫ ꯅꯍꯥꯟꯋꯥꯏ ꯀꯥꯡ ꯃꯇꯝꯗꯣ ꯈꯦꯆ꯭ꯔꯤ ꯌꯥꯝ ꯊꯣꯡꯉꯒ ꯑꯩꯈꯣꯏ ꯃꯌꯥꯝ ꯆꯥꯕꯗꯣ ꯅꯤꯡꯁꯤꯡꯉꯛꯑꯦ, ꯅꯨꯡꯁꯤꯗ꯭ꯔꯥ ꯆꯦ? ꯃꯇꯝꯗꯣ ꯑꯃꯨꯛ ꯍꯜꯂꯛꯑꯔꯣꯏ꯫ ꯌꯥꯝ ꯊꯤꯅ ꯅꯨꯡꯁꯤꯀꯣ꯫ ꯑꯩꯈꯣꯏ ꯄꯨꯁꯄꯥ ꯏꯕꯥꯅꯤꯒꯤꯁꯨ ꯅꯨꯡꯁꯤ ꯅꯨꯡꯁꯤꯕ ꯋꯥꯔꯤ ꯌꯥꯝ ꯂꯩ꯫ ꯏꯕꯥꯅꯤꯁꯦ ꯀꯩ ꯍꯥꯏꯗꯣꯏꯅꯣ, ꯊꯣꯛ ꯊꯥꯛꯁꯨ ꯌꯥꯝ ꯇꯧꯋꯦꯕ ꯌꯨꯝꯗ ꯂꯩꯔꯤꯉꯩꯗ꯫ ꯀꯩ ꯍꯥꯏꯗꯣꯏꯅꯣ, ꯀꯩ ꯍꯥꯏꯅꯤ, ꯌꯥꯝꯁꯨ ꯇꯟꯗꯦꯕꯀꯣ꯫ ꯆꯥꯕ ꯊꯛꯄ ꯑꯗꯒꯤ ꯏꯟ ꯆꯤꯡꯕꯒ ꯊꯥꯏꯅ ꯌꯥꯝ ꯆꯠꯂꯛꯑꯦꯀꯣ ꯏꯕꯥꯅꯤ꯫ ꯏꯕꯥꯅꯤꯒꯤ ꯅꯨꯡꯁꯤ ꯅꯨꯡꯁꯤꯕ ꯋꯥꯔꯤꯁꯨ ꯌꯥꯝ ꯂꯩ꯫ ꯑꯗꯒꯤ ꯂꯤꯟꯗꯥ ꯃꯣꯏꯔꯥꯡꯆꯥ ꯀꯣ, ꯌꯦꯡꯕ ꯅꯨꯡꯉꯥꯏꯌꯦ ꯏꯅꯝꯃ, ꯅꯨꯡꯉꯥꯏꯕ ꯊꯥꯒꯠꯂꯣ꯫ ꯍꯣꯏ ꯂꯤꯟꯗꯥ, ꯊꯥꯒꯠꯂꯛꯀꯦ, ꯅꯪꯒꯤ ꯚꯤꯗꯤꯑꯣꯁꯨ ꯑꯩ ꯑꯗꯨꯝ ꯌꯦꯡꯉꯦꯀꯣ꯫ ꯑꯗꯒꯤ ꯃꯦꯝꯇꯣꯟ ꯀꯩꯁꯥꯝ ꯍꯥꯏ, "ꯌꯥꯝ ꯅꯨꯡꯁꯤꯕ ꯃꯦꯃꯣꯔꯤꯁꯅꯦ꯫" ꯍꯣꯏ, ꯌꯥꯝ ꯅꯨꯡꯁꯤꯕ ꯃꯦꯃꯣꯔꯤꯅꯦ ꯏꯆꯦ꯫ ꯑꯩꯅ ꯈꯟꯕꯗ ꯏꯆꯦꯁꯦ ꯐꯣꯔꯦꯟꯗ ꯂꯩꯕꯗꯣ ꯃꯥꯜꯂꯦꯀꯣ꯫ ꯃꯥꯁꯨ ꯅꯔꯁꯅꯦ, ꯑꯗꯣ ꯐꯣꯔꯦꯟꯗ ꯅꯔꯁ ꯑꯣꯏꯔꯒ ꯂꯩꯕꯅꯦ꯫ ꯏꯆꯦꯒꯤ ꯆꯦꯅꯦꯜꯁꯨ ꯑꯩ ꯎꯈ꯭ꯔꯦ꯫ Thank you so much, ꯆꯦ꯫ ꯑꯗꯨꯒ ꯅꯥꯎꯕꯤ ꯁꯅꯥ ꯁꯨꯒꯅꯨ ꯍꯥꯏ, "ꯚꯤꯗꯤꯑꯣ ꯂꯣꯏꯅ ꯌꯦꯡꯖꯩ, ꯌꯥꯝ ꯅꯨꯡꯉꯥꯏ, full support꯫ Thank you so much, Naobi. ꯑꯗꯨꯒ ꯄꯨꯅꯤ ꯁꯤꯡ ꯕ꯭ꯂꯣꯛ, "ꯁꯤꯡꯖꯨꯁꯦ ꯌꯥꯝ ꯍꯥꯎꯔꯅꯤ꯫" ꯑꯩꯒꯤ ꯁꯤꯡꯖꯨꯒꯤ ꯕ꯭ꯂꯣꯛ ꯑꯃ ꯊꯥꯒꯠꯈꯤꯕꯗꯣ ꯑꯗꯨꯒꯤꯅꯦꯕ꯫ ꯍꯣꯏ, thank you so much, ꯌꯥꯝ ꯍꯥꯎꯋꯦ ꯄꯨꯅꯤ꯫ ꯗꯤꯕꯤꯌꯥ ꯆꯅꯨ, "ꯅꯨꯡꯁꯤꯌꯦ ꯁꯤꯂꯣꯡꯁꯦ, ꯅꯤꯒ꯭ꯔꯤꯝꯁꯇꯣ ꯂꯥꯏꯕꯛ ꯐꯔꯗꯤ ꯑꯃꯨꯛ ꯂꯥꯛꯄ ꯐꯪꯕ ꯑꯣꯏꯖꯒꯦ꯫" ꯍꯣꯏ ꯗꯤꯕꯤꯌꯥ, ꯂꯥꯛꯑꯣꯀꯣ, ꯂꯥꯛꯑꯗꯤ ꯊꯦꯡꯅꯁꯦ ꯁꯣꯏꯗꯅ꯫ ꯑꯩ ꯑꯗꯨꯝ, ꯑꯩ ꯍꯥꯏꯗꯤ ꯀꯩ ꯍꯥꯏꯗꯣꯏꯅꯣ, ꯑꯩꯁꯨ ꯂꯩꯕꯅꯤꯅ ꯁꯨꯃꯥꯏꯅ ꯅꯪꯅ ꯀꯃꯦꯟꯠꯀ ꯇꯧꯕꯤꯔꯒ ꯏꯕꯥꯅꯤ ꯊꯦꯡꯅꯕꯗꯣ ꯌꯥꯝ ꯊꯤꯅ ꯅꯨꯡꯉꯥꯏꯅꯤꯀꯣ꯫ ꯇꯤꯂꯣꯇꯃꯥ ꯁꯣꯔꯦꯟ ꯁꯪꯕꯝ ꯍꯥꯏꯀꯣ, "ꯁꯤꯁꯇꯔꯅ ꯏꯆꯥ ꯑꯄꯤꯛꯄ ꯑꯃ ꯊꯝꯂꯝꯕꯒꯤ ꯚꯤꯗꯤꯑꯣꯗꯣ ꯎꯖꯔꯦ, ꯍꯦꯟꯅ ꯏꯃꯣꯁꯅꯦꯜ ꯑꯣꯏ ꯌꯦꯡꯕꯗ꯫ ꯁꯤꯁꯇꯔꯒꯤ ꯖꯣꯕꯁꯦ ꯄꯔꯃꯤꯅꯦꯟ ꯄꯣꯁ ꯑꯣꯏꯕꯤꯔꯕ꯭ꯔꯥ?" ꯍꯣꯏ ꯁꯤꯁ, ꯑꯩꯒꯤꯁꯦ ꯄꯔꯃꯤꯅꯦꯟ ꯄꯣꯁꯅꯦꯀꯣ꯫ ꯑꯃꯨꯛꯀ ꯄꯤꯕꯤꯔꯛꯑꯦ ꯍꯧꯖꯤꯛꯀꯤ ꯇꯤꯂꯣꯇꯃꯥ ꯁꯣꯔꯦꯟ ꯁꯪꯕꯝꯅꯀꯣ꯫ "ꯁꯤꯁꯇꯔꯁꯦ ꯀꯔꯤ ꯂꯝꯗꯒꯤ ꯑꯣꯏꯔꯕꯅꯣ? ꯃꯅꯤꯄꯨꯔꯒꯤ ꯁꯤꯂꯣꯡꯒꯤ ꯀꯗꯥꯏꯋꯥꯏꯗ ꯂꯩꯕꯅꯣ ꯇꯥꯛꯄꯤꯔꯛꯑꯣ ꯁꯤꯁꯇꯔ꯫ ꯑꯩꯗꯤ ꯁꯤꯂꯣꯡ ꯕꯔꯥꯄꯥꯅꯤꯗ ꯂꯩꯖꯕꯅꯦ꯫" ꯍꯣꯏ ꯁꯤꯁ, ꯑꯩꯁꯦ ꯃꯅꯤꯄꯨꯔ ꯀꯛꯆꯤꯡꯗꯒꯤꯅꯦꯀꯣ꯫ ꯑꯗꯨꯒ ꯁꯤꯂꯣꯡꯒꯤꯅ ꯑꯩꯅ ꯂꯩꯔꯤꯁꯦ ꯅꯣꯃꯦꯟꯁꯣꯡ ꯍꯥꯏꯀꯣ, ꯅꯤꯒ꯭ꯔꯤꯝꯁꯀ ꯌꯥꯝ ꯂꯥꯞꯅꯗ꯭ꯔꯦ꯫ ꯍꯣꯏ ꯁꯤꯁ, ꯕꯔꯥꯄꯥꯅꯤꯗꯣ ꯑꯩ ꯇꯥꯗꯤ ꯇꯥꯔꯦ, ꯑꯗꯨꯕꯨ ꯑꯩ ꯂꯥꯛꯄꯗꯤ ꯉꯝꯖꯗ꯭ꯔꯤ꯫ ꯀꯩꯒꯨꯝꯕ ꯕꯔꯥꯄꯥꯅꯤꯗ ꯂꯥꯛꯄ ꯇꯥꯔꯒꯗꯤ ꯁꯤꯁꯇꯔꯒ ꯊꯦꯡꯅꯕ ꯉꯝꯕꯁꯨ ꯑꯣꯏꯖꯒꯦ꯫ ꯑꯗꯒꯤ ꯃꯊꯪꯒꯤ ꯚꯤꯗꯤꯑꯣ ꯀꯃꯦꯟꯁꯤꯅ ꯂꯟꯊꯣꯏꯕ ꯇꯣꯡꯕ꯭ꯔꯝ ꯍꯥꯏꯀꯣ, "ꯀꯩ ꯊꯕꯛ ꯇꯧꯔꯤꯅꯣ ꯁꯤꯁ ꯁꯤꯂꯣꯡꯗ?" ꯍꯥꯏꯌꯦ꯫ ꯑꯩꯁꯦ ꯁꯤꯂꯣꯡꯗ ꯅꯔꯁ ꯑꯣꯏꯔꯒ ꯂꯩꯖꯕꯅꯦ꯫ ꯑꯗꯣ ꯏꯆꯦ ꯃꯦꯝꯇꯣꯝꯕꯤꯅ ꯑꯃꯨꯛꯀ ꯀꯃꯦꯟ ꯄꯤꯕꯤꯔꯦ, "ꯏꯁꯤꯡ ꯋꯥꯏ ꯇꯥꯕꯁꯦ ꯅꯨꯡꯉꯥꯏꯇꯦ, ꯑꯩꯈꯣꯏꯁꯨ ꯑꯋꯥꯊꯕꯤꯒ ꯃꯤꯃꯤꯒ ꯃꯔꯛ ꯃꯔꯛꯇ ꯁꯤꯡꯖꯨ ꯆꯥꯏ, ꯍꯥꯎꯕꯅꯦ" ꯍꯥꯏꯌꯦꯀꯣ꯫ ꯏꯆꯦ ꯍꯣꯏ, ꯍꯥꯎꯋꯦ ꯋꯥꯔꯀꯥꯟꯗ ꯆꯥꯕꯗꯣ ꯀꯣ꯫ ꯑꯗꯒꯤ ꯕꯤꯟ ꯂꯣꯡꯖꯝ, "ꯒꯨꯗ ꯏꯟꯐꯣꯔꯃꯦꯁꯟ" ꯍꯥꯏꯕꯤꯔꯛꯑꯦ, thank you so much. ꯑꯗꯒꯤ ꯂꯥꯏꯁ꯭ꯔꯝ ꯕ꯭ꯂꯣꯛ ꯍꯥꯏꯔꯦ, "Like done, good information, thank you for sharing" ꯍꯥꯏꯌꯦ, thank you so much ꯂꯥꯏꯁ꯭ꯔꯝ ꯕ꯭ꯂꯣꯛ꯫ ꯑꯩꯁꯨ ꯑꯗꯣꯝꯒꯤ ꯕ꯭ꯂꯣꯛꯇ ꯁꯕꯁꯀ꯭ꯔꯥꯏꯕ ꯇꯧꯖꯈ꯭ꯔꯕꯅꯤꯀꯣ꯫ ꯑꯗꯒꯤ ꯉꯥꯉꯣꯝ ꯊꯥꯡꯃꯩꯕꯟ ꯍꯥꯏꯌꯦ, "ꯏꯕꯦꯝꯃ ꯀꯔꯤ ꯂꯝꯗꯒꯤꯅꯣ?" ꯍꯥꯏꯗꯣꯏꯅꯦ ꯃꯥꯒꯤꯁꯦꯀꯣ꯫ ꯃꯊꯪꯒꯤ ꯀꯃꯦꯟꯁꯤꯅ ꯌꯨꯖꯔ U5RN ꯍꯥꯏꯀꯣ, ꯃꯃꯤꯡꯗꯤ ꯊꯣꯛꯇ꯭ꯔꯦ꯫ ꯑꯗꯣ ꯏꯆꯦꯒꯤ ꯐꯣꯟ ꯅꯝꯕꯔ ꯄꯤꯕ ꯌꯥꯒꯗ꯭ꯔꯣ? ꯑꯩꯒꯤ ꯏꯅꯥꯎꯅꯨꯄꯤꯁꯨ ꯇꯝꯍꯜꯂꯒꯦ ꯈꯜꯂꯤ, ꯑꯗꯨꯅ ꯏꯆꯦꯒ ꯋꯥꯔꯤ ꯈꯔ ꯁꯥꯟꯅꯅꯤꯡꯉꯦ, ꯑꯗꯨꯒꯤ ꯂꯥꯟꯅ ꯂꯧꯕꯤꯅꯨꯗ ꯍꯥꯏꯀꯣ꯫ ꯌꯥꯏꯌꯦ, ꯄꯤꯕ ꯀꯩꯝ ꯀꯥꯏꯗꯦ꯫ ꯑꯩꯒꯤ ꯐꯦꯁꯕꯨꯛꯇ ꯃꯦꯁꯦꯖ ꯊꯥꯕꯤꯔꯛꯑꯣ, ꯏꯅꯥꯎꯅ ꯈꯪꯅꯤꯡꯕꯗꯣ ꯑꯗꯨꯝ ꯍꯥꯏꯖꯒꯦ, ꯑꯩꯒꯤ ꯑꯈꯪꯕ ꯑꯣꯏꯔꯒꯗꯤ ꯀꯣ꯫ ꯑꯗꯨꯒ ꯏꯆꯦ, ꯌꯥꯝ ꯍꯔꯥꯎꯋꯦ ꯅꯪꯒꯤ ꯄꯥꯎ ꯇꯥꯕꯁꯦ, thank you so much. ꯑꯗꯣ ꯃꯌꯥꯝ ꯀꯃꯦꯟꯁꯦ ꯑꯩ ꯉꯁꯤꯒꯤꯗꯤ ꯁ꯭ꯋꯥꯏꯗ ꯂꯣꯏꯁꯤꯜꯂꯒꯦꯕ ꯔꯤꯄ꯭ꯂꯥꯏ ꯇꯧꯕꯁꯦ, ꯅꯠꯇ꯭ꯔꯗꯤ ꯚꯤꯗꯤꯑꯣꯁꯦ ꯌꯥꯝ ꯊꯤꯅ ꯁꯥꯡꯈꯤꯗꯣꯔꯦꯕ꯫ ꯑꯗꯣ ꯑꯩꯅ ꯁꯤꯗ ꯈꯔ ꯑꯗꯨꯝ ꯈꯟꯒꯠꯆꯔꯒ ꯄꯥꯊꯣꯛꯄꯅꯦꯕ, ꯑꯇꯩ ꯍꯥꯏꯗꯤ ꯄꯥꯊꯣꯛꯄꯤꯔꯛꯇꯦ ꯈꯣꯠꯂꯛꯇꯦꯅ ꯋꯥꯔꯧꯕ ꯁꯥꯎꯕ ꯇꯧꯕꯤꯒꯅꯣ꯫ ꯑꯩ ꯉꯝꯃꯀꯥꯟꯗ ꯑꯃꯨꯛ ꯈꯟꯒꯠꯆꯔꯒ ꯑꯇꯣꯞꯄ ꯀꯃꯦꯟꯁꯤꯡꯗꯨꯁꯨ ꯑꯃꯨꯛ ꯄꯥꯊꯣꯛꯆꯔꯛꯀꯦ꯫ ꯑꯗꯣ ꯉꯁꯤꯒꯤꯗꯤ ꯁ꯭ꯋꯥꯏꯗ ꯂꯣꯏꯁꯤꯜꯂꯒꯦ꯫ ꯃꯊꯪꯒꯤ Q&Aꯗ ꯑꯃꯨꯛ ꯑꯩ ꯑꯇꯣꯞꯄ ꯀꯃꯦꯟꯁꯤꯡꯗꯣ ꯑꯗꯨꯝ ꯄꯥꯊꯣꯛꯆꯔꯛꯑꯒꯦ꯫ ꯑꯗꯣ ꯉꯁꯤꯒꯤꯗꯤ ꯑꯩ ꯚꯤꯗꯤꯑꯣꯁꯦ ꯂꯣꯏꯁꯤꯜꯂꯒꯦ, ꯌꯥꯝ ꯊꯤꯅꯁꯨ ꯁꯥꯡꯗꯣꯔꯦ꯫ ꯑꯗꯣ ꯑꯩꯁꯦ ꯀꯩꯅꯣꯒꯤꯁꯨ ꯄ꯭ꯂꯥꯟ ꯇꯧꯔꯤꯅꯦꯕꯀꯣ, ꯍꯥꯏꯗꯤ ꯒꯤꯐ ꯑꯋꯦꯒꯤꯁꯨ ꯁꯨꯝ ꯈꯜꯂꯝꯃꯤꯅꯦ꯫ ꯍꯥꯏꯗꯤ ꯑꯩ 1Kꯁꯨ ꯌꯧꯍꯟꯕꯤꯔꯦ ꯃꯌꯥꯝꯅ, ꯑꯗꯣ ꯑꯩꯁꯨ ꯒꯤꯐ ꯑꯋꯦ ꯑꯃ ꯇꯧꯅꯕꯗꯤ ꯄ꯭ꯂꯥꯟꯗꯤ ꯇꯧꯖꯔꯤꯕꯀꯣ꯫ ꯑꯗꯣ ꯀꯔꯝ ꯀꯥꯟꯗ ꯇꯧꯗꯣꯏꯅꯣ ꯍꯥꯏꯕꯗꯨꯗꯤ ꯍꯥꯏꯕ ꯉꯝꯗ꯭ꯔꯤ ꯑꯩꯁꯦ꯫ ꯑꯗꯣ thank you so much for supporting, 1K ꯌꯧꯍꯟꯕꯤꯕꯒꯤꯗꯃꯛ thank you so much. ꯑꯗꯣ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ Thank you so much for supporting. ꯃꯇꯨꯡꯗꯁꯨ ꯑꯗꯨꯝ ꯁꯞꯄꯣꯔꯠ ꯇꯧꯕꯤꯔꯝꯃꯣ꯫ ꯕꯥꯏ ꯕꯥꯏ꯫